ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯦꯞꯇꯦꯝꯕꯔ 28ꯒꯤ ꯃꯥꯡꯑꯣꯏꯅꯅ ꯀꯨꯀꯤ ꯈꯨꯠꯂꯥꯏ ꯄꯥꯏꯕꯁꯤꯡꯅ ꯅꯧꯅ ꯕꯪꯀꯔ ꯀꯌꯥ ꯁꯥꯖꯤꯜꯂꯛꯂꯦ꯫ ꯁꯦꯞꯇꯦꯝꯕꯔ 28ꯗꯒꯤ ꯀꯨꯀꯤ ꯃꯤꯂꯤꯇꯦꯟꯠꯁꯤꯡꯅ ꯃꯩꯇꯩꯁꯤꯡꯒꯤ ꯃꯊꯛꯇ ꯗ꯭ꯔꯣꯟ ꯁꯤꯖꯤꯟꯅꯗꯨꯅ ꯂꯥꯟꯗꯥꯔꯛꯀꯅꯤ ꯍꯥꯏꯕ ꯄꯥꯎ ꯑꯃ ꯁꯟꯗꯣꯔꯛꯇꯨꯅ ꯂꯩꯔꯤꯉꯩ ꯆꯩꯔꯛꯁꯤꯗ ꯏꯝꯐꯥꯜ ꯋꯦꯁ ꯗꯤꯁꯇ꯭ꯔꯤꯛꯀꯤ ꯀꯧꯇ꯭ꯔꯨꯛꯀ ꯂꯣꯟꯅꯕ ꯀꯧꯇ꯭ꯔꯨꯛ ꯃꯅꯤꯡꯆꯤꯡ ꯑꯃꯁꯨꯡ ꯍꯔꯥꯎꯊꯦꯜ ꯑꯦꯔꯤꯌꯥꯗ ꯀꯨꯀꯤ ꯃꯤꯂꯤꯇꯦꯟꯠꯁꯤꯡꯅ ꯑꯅꯧꯕ ꯕꯪꯀꯔ ꯀꯌꯥꯃꯔꯨꯝ ꯁꯥꯖꯤꯜꯂꯛꯄ ꯊꯦꯡꯅꯔꯦ ꯍꯥꯏꯔꯤ꯫ ꯉꯔꯥꯡ ꯅꯨꯃꯤꯗꯥꯡ ꯋꯥꯏꯔꯝ ꯑꯃꯗꯤ ꯉꯁꯤ ꯑꯌꯨꯛ ꯑꯉꯟꯕꯗ ꯆꯤꯡꯊꯛ ꯑꯁꯤꯗꯒꯤ ꯀꯧꯇ꯭ꯔꯨꯛ ꯑꯃꯗꯤ ꯁꯦꯟꯖꯝ ꯆꯤꯔꯥꯡ ꯑꯦꯔꯤꯌꯥꯗ ꯗ꯭ꯔꯣꯟ ꯄꯥꯏꯔꯛꯄ ꯊꯦꯡꯅꯕꯗꯒꯤ ꯀꯧꯇ꯭ꯔꯨꯛꯀꯤ ꯈꯨꯟꯖꯥꯁꯤꯡꯅꯁꯨ ꯗ꯭ꯔꯣꯟ ꯊꯥꯒꯠꯇꯨꯅ ꯌꯦꯡꯂꯨꯕꯗ ꯀꯧꯇ꯭ꯔꯨꯛ ꯃꯅꯤꯡꯆꯤꯡ ꯑꯃꯁꯨꯡ ꯍꯔꯥꯎꯊꯦꯜꯒꯤ ꯆꯤꯡꯊꯛꯇ ꯃꯁꯤꯡ ꯌꯥꯝꯂꯕ ꯀꯨꯀꯤ ꯃꯤꯂꯤꯇꯦꯟꯠꯁꯤꯡꯅ ꯑꯅꯧꯕ ꯕꯪꯀꯔ ꯀꯌꯥꯃꯔꯨꯝ ꯁꯥꯖꯤꯜꯂꯛꯄ ꯊꯦꯡꯅꯈꯤꯕꯅꯤ꯫ ꯃꯐꯝ ꯑꯁꯤ ꯁꯦꯟꯇ꯭ꯔꯦꯜ ꯐꯣꯔꯁ ꯀꯌꯥ ꯃꯁꯤꯡ ꯊꯤꯉꯝꯗꯅ ꯂꯩꯕꯅ ꯃꯐꯝ ꯑꯃ ꯑꯣꯏꯔꯕꯁꯨ ꯀꯨꯀꯤ ꯃꯤꯂꯤꯇꯦꯟꯠꯁꯤꯡ ꯑꯗꯨꯅ ꯑꯐꯕ ꯃꯈꯜꯒꯤ ꯈꯨꯠꯂꯥꯏ ꯀꯌꯥꯃꯔꯨꯝ ꯄꯥꯏꯗꯨꯅ ꯀꯣꯏꯆꯠ ꯆꯠꯇꯨꯅ ꯂꯩꯕ, ꯕꯪꯀꯔ ꯃꯅꯨꯡꯗ ꯄꯣꯖꯤꯁꯟ ꯁꯦꯝꯗꯨꯅ ꯂꯩꯕ ꯎꯕ ꯐꯪꯈꯤ꯫ ꯑꯣꯏꯔꯛꯂꯤꯕ ꯐꯤꯕꯝ ꯑꯁꯤꯗ ꯀꯨꯀꯤ ꯃꯤꯂꯤꯇꯦꯟꯠꯁꯤꯡꯅ ꯈꯪꯍꯧꯗꯅ ꯃꯩꯇꯩ ꯈꯨꯜꯂꯛꯇ ꯑꯃꯨꯛꯀ ꯍꯟꯅ ꯂꯥꯟꯗꯥꯔꯛꯀꯗ꯭ꯔꯥ ꯍꯥꯏꯅ ꯃꯥꯏꯀꯩ ꯑꯗꯣꯝꯒꯤ ꯈꯨꯟꯖꯥꯁꯤꯡꯅ ꯌꯥꯝꯅ ꯆꯥꯎꯅ ꯃꯤꯄꯥꯏꯕ ꯄꯣꯛꯅꯔꯦ꯫ ꯂꯣꯏꯅꯅ ꯈꯨꯜ ꯉꯥꯛꯄꯁꯤꯡꯅꯁꯨ ꯃꯤꯀꯨꯞ ꯅꯥꯍꯨꯝꯁꯤꯡꯅ ꯁꯦꯝ ꯁꯥꯗꯨꯅ ꯂꯩꯅꯈ꯭ꯔꯦ ꯍꯥꯏꯔꯤ꯫ ꯃꯈꯥ ꯇꯥꯔꯛꯄ ꯄꯥꯎꯗ, ꯀꯨꯝꯖꯥ 2024 ꯐꯥꯎꯕꯗ ꯅꯣꯔꯠ ꯏꯁꯇ ꯂꯥꯜꯍꯧꯕ ꯂꯣꯏꯁꯤꯟꯒꯅꯤ ꯍꯥꯏꯕꯒꯤ ꯃꯪꯂꯥꯟ ꯃꯪꯐꯥꯎꯅꯒꯗꯧꯔꯤꯕ꯭ꯔꯥ? PWGꯒꯤ ꯀꯦꯗꯔ 543 ꯂꯩꯉꯥꯛꯇ ꯆꯪꯖꯒꯗꯧꯔꯤ꯫ KCP group ꯃꯉꯥꯅ ꯋꯥꯔꯤ ꯁꯥꯟꯅꯅꯕ ꯊꯧꯔꯥꯡ ꯇꯧꯔꯤ꯫ ꯃꯅꯤꯄꯨꯔꯗ ꯀꯥꯡꯂꯨꯞꯀꯤ ꯏꯔꯥꯡ ꯊꯣꯛꯈ꯭ꯔꯕ ꯃꯇꯨꯡꯗ ꯅꯧꯅ ꯃꯄꯥꯡꯒꯜ ꯀꯟꯈꯠꯂꯛꯈꯤꯕ ꯀꯪꯂꯩꯄꯥꯛ communist party, KCP, peoples war group, PWGꯒꯤ cadre 543 Manipur ꯂꯩꯉꯥꯛꯇ ꯑꯊꯨꯕ ꯃꯇꯝꯗ ꯆꯪꯖꯒꯗꯧꯔꯤ, ꯑꯗꯨꯒ ꯑꯇꯣꯞꯄ KCPꯒꯤ ꯒ꯭ꯔꯨꯞ ꯃꯉꯥꯅ ꯂꯩꯉꯥꯛꯀ ꯋꯥꯔꯤ ꯁꯥꯟꯅꯅꯕ ꯊꯧꯔꯥꯡ ꯇꯧꯔꯤ꯫ ꯂꯩꯕꯥꯛ ꯑꯁꯤꯒꯤ ꯑꯋꯥꯡ ꯅꯣꯡꯄꯣꯛ ꯁ꯭ꯇꯦꯠꯁꯤꯡꯗ ꯑꯦꯛꯇꯤꯚ ꯑꯣꯏꯔꯤꯕ ꯂꯥꯜꯍꯧꯕꯒꯤ ꯏꯔꯥꯡ ꯑꯁꯤ ꯀꯨꯝꯖꯥ 2024 ꯐꯥꯎꯕꯒꯤ ꯃꯅꯨꯡꯗ ꯂꯣꯏꯁꯤꯟꯒꯅꯤ ꯍꯥꯏꯕ ꯃꯪꯂꯥꯟ ꯑꯗꯨ ꯃꯪꯐꯥꯎꯅꯔꯛꯀꯗꯧꯔꯤꯕ꯭ꯔꯥ ꯍꯥꯏꯕ ꯋꯥꯐꯝ ꯑꯃ ꯊꯣꯔꯛꯂꯦ꯫ ꯂꯥꯜꯍꯧꯕꯒꯤ ꯏꯔꯥꯡ ꯂꯣꯏꯁꯤꯜꯂꯒꯅꯤ ꯍꯥꯏꯕ ꯋꯥꯐꯝ ꯑꯁꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯀꯨꯝꯖꯥ 2021ꯗ ꯒꯧꯍꯥꯇꯤꯗ ꯄꯥꯡꯊꯣꯛꯄ ꯊꯧꯔꯝ ꯑꯃꯗ ꯐꯣꯡꯗꯣꯛꯈꯤꯕ ꯂꯩꯈ꯭ꯔꯕꯅꯤ꯫ ꯃꯁꯤꯒꯤ ꯃꯇꯨꯡꯗ ꯃꯅꯤꯄꯨꯔꯒꯤ ꯑꯆꯧꯕ ꯂꯥꯜꯍꯧꯂꯨꯞ ꯑꯃ ꯑꯣꯏꯔꯤꯕ ꯄꯤꯁ ꯑꯦꯀꯣꯔꯗ ꯈꯨꯌꯦꯛ ꯄꯤꯅꯈ꯭ꯔꯕ ꯃꯇꯨꯡ, ꯇ꯭ꯔꯤꯄꯨꯔꯥꯗꯁꯨ ꯍꯟꯗꯛ ꯂꯥꯜꯍꯧꯕ ꯑꯅꯤ ꯄꯤꯁ ꯇꯣꯛ ꯆꯠꯊꯗꯨꯅ ꯁ꯭ꯇꯦꯠ ꯑꯗꯨꯗ ꯂꯥꯜꯍꯧꯕꯒꯤ ꯏꯔꯥꯡ ꯂꯩꯇ꯭ꯔꯦ ꯍꯥꯏꯅ ꯇ꯭ꯔꯤꯄꯨꯔꯥꯒꯤ CM doctor ꯃꯅꯤꯛ ꯁꯥꯍꯥꯅ ꯂꯥꯎꯊꯣꯛꯈ꯭ꯔꯦ꯫ ꯃꯁꯤꯒꯤ ꯃꯇꯨꯡꯗ ꯍꯟꯗꯛ ꯏꯅꯧ ꯅꯧꯕ ꯑꯣꯏꯅ ꯃꯅꯤꯄꯨꯔꯒꯤ ꯂꯥꯜꯍꯧꯂꯨꯞ ꯈꯔꯒ ꯂꯩꯉꯥꯛꯀ ꯋꯥꯔꯤ ꯁꯥꯟꯅꯕꯒꯤ ꯋꯥꯐꯝ ꯑꯁꯤ ꯂꯥꯛꯈꯤꯕꯅꯤ꯫ 100ꯗ 100 ꯆꯨꯝꯒꯅꯤ ꯍꯥꯏꯅ ꯐꯪꯕ ꯄꯥꯎ ꯑꯃꯅ ꯍꯥꯏ꯫ ꯄꯤꯄꯜꯁ ꯋꯥꯔ ꯒ꯭ꯔꯨꯞꯀꯤ ꯄꯨꯟꯁꯤꯜꯂꯕ ꯀꯦꯗꯔꯁꯤꯡ ꯂꯩꯉꯥꯛꯇ ꯆꯪꯖꯅꯕꯒꯤꯗꯃꯛ ꯀꯦꯗꯔ 543ꯒꯤ ꯃꯤꯡ ꯃꯅꯤꯄꯨꯔ ꯂꯩꯉꯥꯛꯇ ꯄꯤꯈꯠꯂꯛꯈ꯭ꯔꯦ꯫ ꯌꯥꯝꯂꯕ ꯀꯦꯗꯔꯁꯤꯡ ꯑꯗꯨꯒꯤ ꯃꯅꯨꯡꯗ ꯀꯦꯗꯔ 50 ꯑꯁꯤ ꯑꯍꯥꯟꯕ ꯃꯅꯤꯄꯨꯔ ꯔꯥꯏꯐꯜꯁꯀꯤ ꯀꯦꯝꯄꯁꯇ ꯀꯧꯈꯠꯈꯤ ꯑꯃꯗꯤ ꯃꯈꯣꯏꯕꯨ ꯑꯃꯃꯝꯇ ꯑꯣꯏꯅ ꯚꯦꯔꯤꯐꯥꯏ ꯇꯧꯈꯤ꯫ ꯚꯦꯔꯤꯐꯥꯏ ꯇꯧꯕꯗꯨ ꯃꯅꯤꯄꯨꯔ ꯂꯩꯉꯥꯛꯀꯤ ꯏꯟꯇꯤꯂꯤꯖꯦꯟꯁ ꯗꯤꯄꯥꯔꯠꯃꯦꯟꯠ, ꯏꯝꯐꯥꯜ ꯋꯦꯁ ꯗꯤꯁꯇ꯭ꯔꯤꯛꯀꯤ ꯄꯨꯂꯤꯁ ꯑꯣꯐꯤꯁꯥꯔꯁꯤꯡ ꯁꯔꯨꯛ ꯌꯥꯈꯤ꯫ ꯀꯦꯗꯔ 500, ꯉꯥꯛꯄꯤꯒꯅꯤ, 50 ꯑꯗꯨ ꯚꯦꯔꯤꯐꯥꯏ ꯇꯧꯗꯨꯅ ꯅꯤꯄꯥꯜꯗꯤ ꯆꯌꯦꯠꯅꯕ ꯂꯩꯈꯤ꯫ ꯃꯗꯨꯅ ꯃꯔꯝ ꯑꯣꯏꯔꯒ ꯃꯈꯣꯏ ꯆꯪꯖꯅꯕꯒꯤ ꯂꯤꯁꯇ ꯍꯥꯞꯄ ꯉꯝꯗ꯭ꯔꯤ꯫ ꯑꯗꯨꯃꯛꯄꯨ ꯀꯦꯗꯔ 42 ꯑꯃꯗꯤ ꯃꯅꯤꯄꯨꯔ ꯂꯩꯉꯥꯛꯇ ꯆꯪꯖꯅꯕꯒꯤ ꯑꯌꯥꯕ ꯄꯤꯈ꯭ꯔꯦ꯫ ꯃꯈꯣꯏ ꯂꯣꯏꯅꯃꯛ ꯉꯁꯤꯒꯤ ꯚꯦꯔꯤꯐꯤꯀꯦꯁꯟ ꯑꯗꯨꯗ ꯐꯤꯡꯒꯔ ꯄ꯭ꯔꯤꯟꯠ ꯑꯃꯗꯤ ꯐꯣꯇꯣꯒ꯭ꯔꯥꯐꯅꯆꯤꯡꯕ ꯂꯧꯈꯤ꯫ ꯃꯈꯣꯏꯅ ꯂꯩꯉꯥꯛꯇ ꯆꯪꯖꯅꯅꯕ ꯊꯧꯔꯥꯡ ꯇꯧꯔꯤꯕꯁꯤ ꯑꯐꯕ ꯃꯈꯜꯒꯤ ꯑꯣꯇꯣꯃꯦꯇꯤꯛ ꯔꯥꯏꯐꯜ 10ꯁꯨ ꯂꯣꯏꯅꯔꯛꯈꯤ ꯍꯥꯏꯔꯤ꯫ ꯄꯥꯎ ꯑꯁꯤꯅ ꯃꯈꯥ ꯇꯥꯅ ꯍꯥꯏ, ꯃꯅꯤꯄꯨꯔ ꯂꯩꯉꯥꯛꯇ ꯆꯪꯖꯔꯛꯀꯗꯧꯔꯤꯕ KCPꯒꯤ ꯀꯦꯗꯔ 543 ꯑꯗꯨ ꯅꯨꯃꯤꯠ 10ꯅꯤ ꯆꯨꯞꯅ ꯚꯦꯔꯤꯐꯤꯀꯦꯁꯟ ꯆꯠꯊꯒꯅꯤ꯫ ꯅꯣꯡꯃꯒꯤ ꯃꯅꯨꯡꯗ ꯀꯦꯗꯔ 50 50 ꯈꯛ ꯚꯦꯔꯤꯐꯤꯀꯦꯁꯟ ꯇꯧꯕ ꯑꯃꯁꯨꯡ ꯄꯨꯂꯤꯁ ꯄꯔꯁꯅꯦꯜꯁꯤꯡꯒꯤ ꯑꯆꯤꯟꯕ ꯀꯌꯥꯃꯔꯨꯝ ꯂꯩꯕꯅ ꯅꯨꯃꯤꯠ 10ꯅꯤ ꯑꯁꯤꯒꯤ ꯃꯅꯨꯡꯗ ꯊꯕꯛ ꯂꯣꯏꯁꯤꯟꯕ ꯉꯝꯒꯅꯤ ꯍꯥꯏꯕꯒꯤ ꯊꯥꯖꯕ ꯂꯩꯇ꯭ꯔꯤ꯫ ꯂꯩꯉꯥꯛꯇ ꯆꯪꯖꯅꯅꯕ ꯊꯧꯔꯥꯡ ꯇꯧꯔꯤꯕꯁꯤꯡꯗ ꯉꯁꯤ ꯐꯥꯎꯕꯒꯤ ꯚꯦꯔꯤꯐꯤꯀꯦꯁꯟ ꯆꯠꯊꯕꯗ ꯅꯨꯄꯤ ꯀꯦꯗꯔ ꯑꯃꯠꯇ ꯌꯥꯎꯔꯛꯈꯤꯗ꯭ꯔꯦ꯫ ꯄꯥꯎ ꯑꯁꯤꯅ ꯃꯈꯥ ꯇꯥꯅ ꯍꯥꯏ, ꯈꯨꯠꯂꯥꯏ ꯊꯥꯗꯣꯛꯇꯨꯅ ꯃꯍꯧꯁꯥꯒꯤ ꯄꯨꯟꯁꯤꯔꯣꯜꯗ ꯍꯟꯖꯤꯟꯒꯦ ꯍꯥꯏꯔꯕꯗꯤ ꯀꯦꯗꯔꯁꯤꯡ ꯑꯗꯨꯗ ꯃꯅꯤꯄꯨꯔ ꯂꯩꯉꯥꯛꯅ ꯑꯗꯨꯃꯈꯛꯀꯤ ꯑꯣꯏꯅ ꯂꯨꯄꯥ ꯂꯥꯈ 5.5 ꯄꯤꯒꯅꯤ꯫ ꯑꯗꯨꯒ ꯆꯍꯤ 3 ꯆꯨꯞꯅ ꯃꯈꯣꯏꯕꯨ ꯊꯥ ꯊꯥꯒꯤ ꯑꯣꯏꯅ ꯂꯨꯄꯥ 4,500 ꯑꯣꯅꯦꯔꯤꯌꯝ ꯑꯣꯏꯅ ꯐꯪꯍꯟꯒꯅꯤ꯫ ꯃꯈꯣꯏ ꯃꯁꯥꯅ ꯃꯁꯥꯕꯨ ꯂꯩꯇꯥꯅ ꯂꯩꯕ ꯌꯥꯅꯕꯒꯤꯗꯃꯛ ꯇꯣꯉꯥꯟ ꯇꯣꯉꯥꯟꯕ ꯚꯣꯀꯦꯁꯅꯦꯜꯒꯤ ꯑꯣꯏꯕ ꯇ꯭ꯔꯦꯅꯤꯡꯁꯤꯡꯁꯨ ꯐꯪꯍꯟꯒꯅꯤ꯫ ꯃꯔꯛ ꯑꯁꯤꯗ ꯄꯥꯝꯕꯩꯅ ꯂꯨꯆꯤꯡꯕ UNLFꯀꯤ ꯀꯥꯡꯕꯨꯅ ꯏꯟꯗꯤꯌꯟ ꯒꯚꯔꯟꯃꯦꯟꯠꯀ ꯄꯤꯁ ꯇꯣꯛ ꯈꯨꯌꯦꯛ ꯄꯤꯅꯈꯤꯕꯒꯨꯝ KCPꯒꯤ ꯒ꯭ꯔꯨꯞ ꯃꯉꯥꯁꯨ ꯈꯨꯌꯦꯛ ꯄꯤꯅꯅꯕ ꯍꯧꯖꯤꯛ ꯊꯧꯔꯥꯡ ꯇꯧꯗꯨꯅ ꯂꯩꯔꯤ꯫ ꯊꯧꯔꯥꯡ ꯑꯁꯤꯒꯤ ꯃꯈꯥꯗ ꯋꯥꯔꯤ ꯁꯥꯟꯅꯕ ꯌꯥꯎꯔꯕ ꯌꯥꯏ ꯍꯥꯏꯅ ꯄꯥꯅꯔꯤꯕ KCPꯒꯤ ꯒ꯭ꯔꯨꯞ ꯃꯉꯥ ꯑꯗꯨꯒꯤ ꯃꯅꯨꯡꯗ KCP ꯅꯣꯡꯗ꯭ꯔꯦꯟꯈꯣꯝꯕ, KCP ꯑꯄꯨꯟꯕ ꯌꯥꯎꯏ ꯍꯥꯏꯔꯤ꯫ ꯃꯇꯝ ꯑꯃꯗ ꯃꯅꯤꯄꯨꯔꯗ ꯑꯦꯛꯇꯤꯚ ꯑꯣꯏꯔꯝꯕ KCP ꯀꯥꯡꯕꯨꯁꯤꯡꯒꯤ ꯃꯅꯨꯡꯗ KCP ꯄꯥꯏꯈꯣꯝꯕ, KCP ꯈꯣꯏꯔꯥꯡꯕ, KCP ꯄꯣꯏꯔꯩ ꯃꯩꯇꯩ, KCP ꯂꯝꯌꯥꯟꯕ ꯃꯩꯇꯩ ꯌꯥꯎꯔꯤ꯫ ꯃꯁꯤꯡ ꯌꯥꯝꯂꯕ KCPꯒꯤ ꯀꯦꯗꯔꯁꯤꯡ ꯑꯁꯤ ꯍꯧꯖꯤꯛꯃꯛꯀꯤ ꯑꯣꯏꯅꯗꯤ ꯑꯃꯒ ꯑꯃꯒ ꯄꯨꯟꯁꯤꯟꯅꯗꯨꯅ ꯄꯤꯁ ꯇꯣꯛ ꯇꯧꯅꯕ ꯅꯠꯇ꯭ꯔꯒ ꯄꯥꯛ ꯁꯟꯅ ꯁꯔꯦꯟꯗꯔ ꯇꯧꯅꯕꯒꯤ ꯊꯕꯛꯁꯤꯡ ꯂꯧꯈꯠꯂꯛꯄꯒꯤ ꯄꯥꯎ ꯂꯩ꯫ ꯑꯗꯨꯕꯨ ꯀꯅꯥ ꯀꯅꯥ ꯄꯨꯟꯁꯤꯟꯒꯗꯕꯅꯣ, ꯀꯅꯥ ꯀꯅꯥ ꯂꯩꯉꯥꯛꯇ ꯆꯪꯖꯒꯗꯧꯔꯤ, ꯑꯗꯨꯒ ꯀꯔꯝ ꯀꯔꯝꯕ ꯂꯥꯜꯍꯧꯂꯨꯞꯁꯤꯡꯅ ꯄꯤꯁ ꯇꯣꯛ ꯇꯧꯅꯒꯗꯧꯔꯤꯕꯅꯣ ꯍꯥꯏꯕꯒꯤ ꯃꯇꯥꯡꯗ ꯆꯞ ꯆꯥꯕ ꯏ-ꯄꯥꯎ ꯐꯪꯕꯗꯤ ꯉꯝꯗ꯭ꯔꯤ꯫ KCP peoples war ꯒ꯭ꯔꯨꯞꯀꯤ ꯄꯨꯟꯁꯤꯜꯂꯕ ꯀꯥꯡꯕꯨ ꯑꯁꯤꯅ ꯂꯩꯉꯥꯛꯇ ꯆꯪꯖꯔꯛꯄꯗ ꯌꯥꯝꯗ꯭ꯔꯕꯗ ꯅꯣꯡꯃꯩ 100 ꯔꯣꯝ ꯄꯨꯔꯛꯀꯅꯤ ꯍꯥꯏꯅ ꯄꯥꯅꯔꯤ꯫ ꯍꯥꯏꯔꯤꯕ ꯅꯣꯡꯃꯩꯁꯤꯡ ꯑꯗꯨꯒꯤ ꯃꯅꯨꯡꯗ ꯑꯌꯥꯝꯕꯗꯤ ꯄꯨꯂꯤꯁꯀꯤ ꯑꯥꯔꯃꯔꯤꯗꯒꯤ ꯂꯧꯈꯤꯕ ꯈꯨꯠꯂꯥꯏꯁꯤꯡ ꯑꯗꯨ ꯑꯣꯏꯔꯕ ꯌꯥꯏ ꯍꯥꯏꯔꯤ꯫ ꯃꯈꯥ ꯇꯥꯔꯛꯄ ꯄꯥꯎꯗ ꯀꯨꯀꯤꯁꯤꯡꯒꯤ ꯅꯨꯃꯤꯠ ꯅꯤꯅꯤꯒꯤ ꯁꯠꯗꯥꯎꯟ ꯍꯧꯈ꯭ꯔꯦ, ꯒꯥꯔꯤ ꯀꯌꯥ ꯄꯟꯗꯨꯅ ꯂꯩꯔꯦ꯫ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯅꯨꯃꯤꯠ ꯅꯤꯅꯤ ꯆꯨꯞꯅ ꯆꯠꯊꯒꯗꯕ ꯀꯥꯡꯄꯣꯛꯄꯤ ꯗꯤꯁꯇ꯭ꯔꯤꯛ ꯁꯠꯗꯥꯎꯟ ꯍꯧꯈꯤꯕꯒ ꯂꯣꯏꯅꯅ ꯅꯦꯁꯅꯦꯜ ꯍꯥꯏꯋꯦ ꯑꯅꯤꯗ ꯃꯄꯥꯟꯗꯒꯤ ꯆꯪꯁꯤꯜꯂꯛꯈꯤꯕ ꯒꯥꯔꯤ ꯀꯌꯥ ꯁꯦꯅꯥꯄꯇꯤ ꯗꯤꯁꯇ꯭ꯔꯤꯛ ꯃꯅꯨꯡꯗ ꯄꯟꯗꯨꯅ ꯂꯩꯔꯤ꯫ ꯀꯣꯇꯨꯒꯤ ꯈꯣꯡꯖꯪ ꯑꯁꯤꯅ ꯃꯔꯝ ꯑꯣꯏꯔꯒ ꯀꯥꯡꯄꯣꯛꯄꯤ ꯗꯤꯁꯇ꯭ꯔꯤꯛꯀꯤ ꯂꯅꯥꯏ ꯏꯟꯁꯇꯤꯇ꯭ꯌꯨꯁꯟꯁꯤꯡ, ꯁ꯭ꯀꯨꯜꯁꯤꯡ ꯌꯥꯎꯅ ꯂꯂꯣꯟ ꯏꯇꯤꯛꯀꯤ ꯊꯕꯛ ꯄꯨꯝꯅꯃꯛ ꯆꯞ ꯂꯦꯞꯈ꯭ꯔꯦ꯫ ꯉꯁꯤ ꯑꯌꯨꯛ ꯄꯨꯡ 6 ꯇꯥꯕ ꯃꯇꯝꯗꯒꯤ ꯆꯠꯊꯈꯤꯕ ꯀꯣꯇꯨꯒꯤ ꯇꯣꯇꯦꯜ ꯁꯠꯗꯥꯎꯟ ꯑꯗꯨꯅ ꯀꯥꯡꯄꯣꯛꯄꯤ ꯗꯤꯁꯇ꯭ꯔꯤꯛ ꯃꯅꯨꯡꯗ ꯆꯥꯎꯅ ꯑꯄꯟꯕꯁꯨ ꯊꯣꯛꯍꯟꯈ꯭ꯔꯦ꯫ ꯏꯁꯦꯟꯁꯤꯌꯦꯜ ꯁꯔꯚꯤꯁꯁꯤꯡ, ꯑꯦꯌꯔꯄꯣꯔꯠ ꯆꯠꯄ, ꯂꯥꯏꯅꯤꯡ ꯂꯥꯏꯁꯣꯜꯒ ꯃꯔꯤ ꯂꯩꯅꯕ ꯍꯤꯔꯝꯁꯤꯡ ꯑꯃꯁꯨꯡ ꯃꯦꯗꯤꯌꯥꯒꯤ ꯃꯤꯑꯣꯏꯁꯤꯡꯗꯗꯤ ꯁꯠꯗꯥꯎꯟ ꯑꯁꯤꯗ ꯀꯣꯝꯊꯣꯛꯂꯤ꯫ ꯀꯣꯇꯨꯒꯤ ꯁꯠꯗꯥꯎꯟ ꯃꯅꯨꯡ ꯑꯁꯤꯗ ꯃꯈꯜ ꯑꯃꯠꯇꯒꯤ ꯒꯥꯔꯤꯁꯤꯡ ꯅꯦꯁꯅꯦꯜ ꯍꯥꯏꯋꯦꯗ ꯆꯠꯍꯟꯈꯤꯗ꯭ꯔꯦ꯫ ꯅꯨꯄꯤꯁꯤꯡꯅ ꯂꯝꯕꯤꯗ ꯊꯣꯛꯇꯨꯅ ꯑꯆꯠ ꯑꯋꯣꯛꯁꯤꯡ ꯊꯤꯡꯕꯒ ꯂꯣꯏꯅꯅ ꯅꯦꯁꯅꯦꯜ ꯍꯥꯏꯋꯦ ꯑꯅꯤꯒꯤ ꯀꯥꯡꯄꯣꯛꯄꯤ ꯗꯤꯁꯇ꯭ꯔꯤꯛ ꯑꯃꯁꯨꯡ ꯒꯝꯈꯤꯐꯥꯏꯗ ꯃꯤꯀꯨꯞ ꯅꯥꯍꯨꯝꯁꯤꯡꯅ ꯆꯦꯛꯁꯤꯟꯅ ꯉꯥꯛ ꯁꯦꯟꯈꯤ꯫ ꯃꯅꯤꯄꯨꯔ ꯂꯩꯉꯥꯛꯀꯤ ꯃꯥꯏꯀꯩꯗꯒꯤ ꯀꯨꯀꯤꯁꯤꯡꯗ ꯍꯟꯖꯤꯟ ꯍꯟꯖꯤꯟ ꯂꯥꯟꯅ ꯁꯟꯗꯣꯛꯄ ꯑꯁꯤꯒꯤ ꯃꯥꯌꯣꯛꯇ ꯇꯣꯇꯦꯜ ꯁꯠꯗꯥꯎꯟ ꯑꯁꯤ ꯃꯄꯨꯡ ꯑꯣꯏꯅ ꯀꯨꯀꯤ-ꯖꯣ ꯅꯨꯄꯤꯁꯤꯡꯅ ꯁꯧꯒꯠꯂꯒ ꯄꯥꯡꯊꯣꯛꯄꯅꯤ꯫ ꯈꯣꯡꯖꯪ ꯑꯗꯨꯗ ꯁꯔꯨꯛ ꯌꯥꯈꯤꯕꯤ ꯂꯨꯆꯤꯡꯕꯤ ꯑꯃꯅ ꯍꯥꯏ, ꯀꯨꯀꯤꯁꯤꯡ ꯑꯁꯤꯕꯨ ꯃꯤꯇꯣꯞꯅꯤ ꯍꯥꯏꯅ ꯉꯥꯏꯍꯥꯛ ꯂꯩꯇꯅ ꯂꯥꯟꯅ ꯁꯟꯗꯣꯛꯄ ꯑꯁꯤ ꯈꯥꯡꯕ ꯉꯝꯕꯒꯤ ꯄꯟꯈꯩ ꯂꯥꯟꯈ꯭ꯔꯦ꯫ ꯑꯩꯈꯣꯏ ꯃꯤꯇꯣꯞ ꯅꯠꯇꯦ, ꯑꯩꯈꯣꯏ ꯂꯝꯗꯝ ꯑꯁꯤꯒꯤ ꯌꯦꯜꯍꯧꯃꯤꯁꯤꯡꯅꯤ꯫ ꯉꯁꯤ ꯏꯔꯥꯡ ꯑꯃꯨꯛ ꯍꯧꯔꯛꯂꯤꯕ ꯑꯁꯤ ꯃꯄꯨꯡ ꯑꯣꯏꯅ ꯀꯨꯀꯤ ꯃꯤꯂꯤꯇꯦꯟꯠ 900 ꯃ꯭ꯌꯥꯟꯃꯥꯔꯗꯒꯤ ꯃꯅꯤꯄꯨꯔꯗ ꯆꯪꯁꯤꯜꯂꯛꯈ꯭ꯔꯦ ꯍꯥꯏꯅ ꯐꯣꯡꯗꯣꯛꯈꯤꯕ ꯑꯗꯨꯗꯒꯤꯅꯤ꯫ ꯋꯥꯐꯝ ꯑꯗꯨꯅ ꯑꯆꯥꯛꯄ ꯃꯩꯗ ꯘꯤ ꯍꯩꯖꯤꯟꯕꯒ ꯆꯞ ꯃꯥꯟꯅꯔꯦ꯫ ꯅꯨꯄꯤ ꯂꯨꯆꯤꯡꯕꯤꯁꯤꯡ ꯑꯗꯨꯅ ꯍꯥꯏ, ꯃꯅꯤꯄꯨꯔ ꯂꯩꯉꯥꯛꯀꯤ ꯗꯤꯔꯦꯛꯇꯔ ꯖꯦꯅꯦꯔꯦꯜ ꯑꯣꯐ ꯄꯨꯂꯤꯁ ꯑꯃꯁꯨꯡ ꯁ꯭ꯇꯦꯠ ꯑꯁꯤꯒꯤ ꯁꯦꯀ꯭ꯌꯨꯔꯤꯇꯤ ꯑꯦꯗꯚꯥꯏꯖꯔꯅ ꯋꯥꯐꯝ ꯑꯁꯤ ꯑꯔꯥꯟꯕꯅꯤ ꯍꯥꯏꯅ ꯁꯦꯡꯗꯣꯛꯈꯤꯕ ꯂꯩꯈ꯭ꯔꯦ꯫ ꯑꯗꯨꯕꯨ ꯃꯁꯤ ꯁꯦꯀ꯭ꯌꯨꯔꯤꯇꯤ ꯑꯦꯗꯚꯥꯏꯖꯔꯒꯤ ꯃꯥꯏꯀꯩꯗꯒꯤ ꯍꯥꯟꯅꯗ 100ꯗ 100 ꯆꯨꯝꯂꯦ ꯍꯥꯏꯅ ꯐꯣꯡꯗꯣꯛꯈꯤꯕ ꯂꯩꯈꯤꯕꯅꯤ꯫ ꯇꯣꯇꯦꯜ ꯁꯠꯗꯥꯎꯟ ꯑꯁꯤ ꯆꯪꯁꯤꯟꯈꯤꯕꯒ ꯂꯣꯏꯅꯅ ꯀꯨꯀꯤ-ꯖꯣ ꯅꯨꯄꯤꯁꯤꯡꯅ ꯃꯅꯤꯄꯨꯔ ꯂꯩꯉꯥꯛꯇꯒꯤ ꯇꯣꯈꯥꯏꯅ ꯂꯩꯖꯔꯒꯦ ꯍꯥꯏꯕ ꯃꯈꯣꯏꯒꯤ ꯗꯤꯃꯥꯟ ꯑꯃꯨꯛꯀ ꯍꯦꯟꯅ ꯆꯦꯠꯁꯤꯟꯍꯟꯈꯤ꯫ ꯃꯅꯤꯄꯨꯔꯗ ꯔꯨꯜ ꯑꯣꯐ ꯂꯣ ꯂꯩꯇ꯭ꯔꯦ, ꯃꯔꯝ ꯑꯁꯤꯅ ꯂꯦꯖꯤꯁꯂꯦꯆꯔꯒ ꯂꯣꯏꯅꯅ ꯌꯨꯅꯤꯌꯟ ꯇꯦꯔꯤꯇꯣꯔꯤ ꯑꯃ ꯄꯤꯕꯒꯤ ꯇꯉꯥꯏꯐꯗꯕ ꯂꯩꯔꯦ꯫ ꯇꯣꯈꯥꯏꯕ ꯂꯩꯉꯥꯛ ꯌꯥꯎꯗꯅ ꯀꯨꯀꯤ-ꯖꯣ ꯃꯤꯌꯥꯝ ꯑꯁꯤꯒꯤ ꯑꯆꯨꯝꯕ ꯐꯪꯍꯟꯕ, ꯁꯥꯐꯕ ꯑꯃꯁꯨꯡ ꯉꯥꯛꯄꯤ ꯁꯦꯟꯕꯤꯅꯕ ꯀꯅꯥꯁꯨ ꯂꯩꯇ꯭ꯔꯦ꯫ ꯉꯁꯤꯒꯤ ꯈꯣꯡꯖꯪ ꯑꯗꯨꯅ ꯏꯁꯥꯅ ꯏꯔꯣꯝꯗꯣꯝ ꯂꯦꯞꯆꯅꯕꯒꯤ ꯈꯣꯡꯖꯪꯒꯤ ꯑꯍꯧꯕ ꯁꯔꯨꯛꯅꯤ ꯍꯥꯏꯔꯤ꯫ ꯃꯈꯥ ꯇꯥꯔꯛꯄ ꯄꯥꯎꯗ ꯅꯨꯄꯤꯒꯤ ꯂꯨꯍꯣꯡꯕ ꯌꯥꯕꯒꯤ ꯆꯍꯤ 18ꯗꯒꯤ 21ꯗ ꯑꯣꯜꯂꯒꯅꯤ, MCPCR꯫ ꯂꯝꯗꯝ ꯑꯁꯤꯗ ꯂꯣꯒꯤ ꯃꯈꯥꯗ ꯅꯨꯄꯤꯁꯤꯡꯒꯤ ꯂꯨꯍꯣꯡꯕ ꯌꯥꯕꯒꯤ ꯆꯍꯤ ꯍꯥꯟꯅ 18ꯗ ꯑꯣꯏꯔꯝꯕꯗꯨ ꯅꯨꯄꯥꯁꯤꯡꯒ ꯆꯞ ꯃꯥꯟꯅꯅ ꯆꯍꯤ 21ꯗ ꯑꯣꯏꯔꯒꯅꯤ꯫ ꯃꯁꯤꯕꯨ ꯊꯕꯛ ꯑꯣꯏꯅ ꯄꯥꯡꯊꯣꯛꯍꯟꯒꯗꯕ ꯑꯦꯛ ꯑꯗꯨ ꯑꯊꯨꯕꯗ ꯆꯠꯅꯔꯒꯅꯤ ꯍꯥꯏꯅ Manipur Commission for Protection of Child Rights, MCPCRꯒꯤ chairperson ꯀꯩꯁꯥꯝ ꯄ꯭ꯔꯗꯤꯞ ꯀꯨꯃꯥꯔꯅ ꯐꯣꯡꯗꯣꯛꯈ꯭ꯔꯦ꯫ National Commission for Protection of Child Rights, NCPCR ꯑꯃꯁꯨꯡ MCPCRꯅ ꯈꯨꯠꯁꯝꯅꯗꯨꯅ ꯉꯁꯤ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯅꯣꯡꯃꯒꯤ ꯑꯣꯏꯕ State Level Sensitization cum Consultation Workshop on Preventing Child Marriage in Manipur ꯍꯥꯏꯕ ꯊꯧꯔꯝꯗ ꯀꯩꯁꯥꯝ ꯄ꯭ꯔꯗꯤꯞ ꯀꯨꯃꯥꯔꯅ ꯃꯈꯥ ꯇꯥꯅ ꯍꯥꯏ, ꯃꯥꯂꯦꯝꯒꯤ ꯑꯣꯏꯅ ꯌꯦꯡꯕꯗ ꯑꯉꯥꯡ ꯑꯣꯏꯅ ꯂꯨꯍꯣꯡꯕꯒꯤ ꯆꯥꯡ ꯑꯁꯤ ꯏꯟꯗꯤꯌꯥꯅ ꯈ꯭ꯋꯥꯏꯗꯒꯤ ꯋꯥꯡꯏ꯫ ꯃꯥꯂꯦꯝꯒꯤ ꯑꯄꯨꯟꯕ ꯑꯉꯥꯡ ꯑꯣꯏꯅ ꯂꯨꯍꯣꯡꯕꯒꯤ ꯆꯥꯗ 50ꯗꯤ ꯏꯟꯗꯤꯌꯥꯗꯒꯤ ꯑꯣꯏ꯫ ꯃꯅꯤꯄꯨꯔꯗꯁꯨ ꯆꯍꯤ ꯁꯨꯗꯅ ꯑꯉꯥꯡ ꯑꯣꯏꯅ ꯂꯨꯍꯣꯡꯕꯗ ꯃꯤꯌꯥꯝꯅ ꯆꯠꯅꯕꯤ ꯑꯣꯏꯅ ꯌꯥꯅꯔꯤꯕꯁꯤ ꯃꯤꯌꯥꯝ ꯄꯨꯟꯅ ꯊꯦꯡꯅꯃꯤꯟꯅꯁꯤ꯫ ꯃꯁꯤꯗ ꯁꯣꯛꯂꯛꯂꯤꯕꯁꯤ ꯑꯉꯥꯡ ꯑꯗꯨꯒꯤ ꯃꯁꯥ ꯈꯛꯇꯃꯛ ꯅꯠꯇꯅ ꯇꯨꯡꯗ ꯍꯧꯔꯛꯀꯗꯧꯔꯤꯕ ꯑꯉꯥꯡ ꯑꯃꯗꯤ ꯈꯨꯟꯅꯥꯏꯗ ꯌꯥꯝꯅ ꯆꯥꯎꯅ ꯑꯀꯥꯏꯕ ꯑꯃ ꯑꯣꯏꯔꯛꯀꯗꯧꯔꯤꯕꯅꯤ꯫ ꯃꯅꯤꯄꯨꯔꯒꯤ ꯑꯣꯏꯅ ꯗꯦꯇꯥ ꯑꯣꯏꯅ ꯂꯩꯇ꯭ꯔꯕꯁꯨ ꯊꯧꯕꯥꯜ ꯗꯤꯁꯇ꯭ꯔꯤꯛꯅ ꯆꯥꯏꯜ ꯃꯦꯔꯤꯌꯦꯖꯀꯤ ꯆꯥꯡ ꯑꯁꯤ ꯈ꯭ꯋꯥꯏꯗꯒꯤ ꯋꯥꯡꯏ꯫ ꯃꯊꯪꯗ ꯏꯝꯐꯥꯜ ꯋꯦꯁ ꯑꯃꯗꯤ ꯕꯤꯁꯅꯨꯄꯨꯔꯅꯤ꯫ ꯁ꯭ꯇꯦꯠ ꯑꯁꯤꯗ ꯆꯥꯏꯜ ꯃꯦꯔꯤꯌꯦꯖ ꯑꯁꯤ ꯊꯤꯡꯅꯕ ꯍꯣꯠꯅꯕꯗ ꯄꯤꯛꯂꯤꯕ ꯑꯉꯥꯡꯁꯤꯡꯕꯨ ꯅꯤꯡꯊꯤꯅ ꯂꯥꯏꯔꯤꯛ ꯂꯥꯏꯁꯨ ꯇꯝꯍꯟꯕ, ꯄꯥꯛꯇꯛꯅꯅ ꯃꯤꯌꯥꯝ ꯄꯨꯝꯅꯃꯛ ꯆꯥꯏꯜ ꯃꯦꯔꯤꯌꯦꯖꯀꯤ ꯃꯇꯥꯡꯗ ꯅꯤꯡꯊꯤꯅ ꯑꯦꯋꯥꯔꯅꯦꯁ ꯄꯤꯕ, ꯋꯥꯈꯜ ꯇꯥꯍꯟꯕ ꯑꯃꯗꯤ ꯁꯦꯜ ꯊꯨꯝꯒꯤ ꯐꯤꯕꯝ ꯐꯒꯠꯍꯟꯕꯅ ꯃꯁꯤꯡ ꯍꯟꯊꯍꯟꯕ ꯉꯝꯒꯅꯤ꯫ ꯂꯣꯏꯅꯅ ꯃꯃꯥ ꯃꯄꯥ ꯑꯣꯏꯕꯁꯤꯡꯅꯁꯨ ꯑꯉꯥꯡꯁꯤꯡꯕꯨ ꯅꯤꯡꯊꯤꯅ ꯋꯥꯈꯜ ꯇꯥꯍꯟꯗꯨꯅ ꯀꯨꯞꯅ ꯁꯦꯟꯅꯕꯤꯕ ꯑꯃ ꯆꯪꯏ꯫ ꯄ꯭ꯔꯗꯤꯞ ꯀꯨꯃꯥꯔꯅ ꯃꯈꯥ ꯇꯥꯅ ꯍꯥꯏꯈꯤ, ꯁ꯭ꯇꯦꯠ ꯑꯁꯤꯗ ꯊꯣꯛꯂꯤꯕ ꯊꯥ 16 ꯃꯄꯨꯡ ꯐꯥꯈ꯭ꯔꯕ ꯏꯔꯥꯡ ꯑꯁꯤꯅ ꯃꯔꯝ ꯑꯣꯏꯔꯒ ꯂꯥꯟꯖꯦꯟꯅꯔꯛꯄꯗ ꯌꯥꯎꯕ ꯑꯉꯥꯡꯁꯤꯡ ꯄꯨꯟꯅ 25,000 ꯔꯣꯝꯅꯤ꯫ ꯑꯉꯥꯡꯁꯤꯡ ꯑꯁꯤꯅ ꯃꯈꯣꯏꯅ ꯍꯥꯟꯅ ꯂꯩꯔꯝꯕ ꯃꯍꯧꯁꯥꯒꯤ ꯐꯤꯕꯝ ꯑꯗꯨ ꯇꯣꯉꯥꯟꯕ ꯑꯃ ꯂꯥꯛꯂꯒ ꯅꯥꯏꯇꯣꯝ ꯇꯥꯕ, ꯋꯥꯈꯜ ꯆꯔꯥꯡꯅꯕ ꯑꯃꯗꯤ ꯇꯣꯉꯥꯟ ꯇꯣꯉꯥꯟꯕ ꯏꯁꯨ ꯀꯌꯥ ꯑꯃ ꯂꯥꯛꯂꯤ꯫ ꯇꯣꯉꯥꯟ ꯇꯣꯉꯥꯟꯕ ꯏꯁꯨ ꯀꯌꯥ ꯊꯣꯛꯂꯛꯄꯗ ꯆꯥꯏꯜ ꯃꯦꯔꯤꯌꯦꯖꯀꯤ ꯏꯁꯨ ꯑꯁꯤ ꯊꯣꯛꯂꯛꯄ ꯌꯥꯕꯒꯤ ꯉꯁꯤꯒꯤ ꯊꯧꯔꯝ ꯑꯁꯤ ꯑꯈꯟꯅꯅ ꯄꯥꯏꯈꯠꯄꯅꯤ꯫ ꯂꯥꯟꯖꯦꯟꯅꯔꯛꯄꯁꯤꯡ ꯄꯨꯟꯁꯤ ꯍꯤꯡꯅꯕ ꯍꯥꯏꯗꯨꯅ ꯂꯝꯕꯤ ꯁꯣꯔꯣꯛꯇ ꯊꯣꯛꯇꯨꯅ ꯄꯣꯠ ꯆꯩ ꯌꯣꯟꯕꯅ ꯑꯉꯥꯡꯁꯤꯡꯕꯨ ꯅꯤꯡꯊꯤꯅ ꯅꯥꯎꯀꯣꯟꯗꯨꯅ ꯌꯦꯡꯁꯤꯟꯕ ꯋꯥꯠꯂꯛꯂꯦ꯫ ꯏꯔꯥꯡ ꯑꯁꯤꯅ ꯊꯣꯛꯂꯛꯄ ꯌꯥꯕ ꯐꯤꯕꯝꯁꯤꯡ ꯑꯁꯤ ꯉꯁꯤ ꯊꯤꯡꯍꯧꯅꯕꯒꯤ ꯄꯥꯟꯗꯝꯗ ꯑꯦꯋꯥꯔꯅꯦꯁ ꯑꯁꯤ ꯄꯥꯡꯊꯣꯛꯄꯅꯤ ꯍꯥꯏꯈꯤ꯫ ꯊꯧꯔꯝ ꯑꯗꯨꯒ ꯃꯔꯤ ꯂꯩꯅꯅ ꯏꯝꯐꯥꯜ ꯏꯁꯀꯤ ꯗꯤꯄ꯭ꯌꯨꯇꯤ ꯀꯃꯤꯁꯅꯔ ꯈꯨꯃꯟꯊꯦꯝ ꯗꯥꯏꯅꯥꯅ ꯍꯥꯏ, ꯑꯉꯥꯡ ꯑꯣꯏꯅ ꯂꯨꯍꯣꯡꯕꯗ ꯑꯋꯥꯕ ꯇꯥꯔꯤꯕꯁꯤ ꯅꯨꯄꯤ ꯑꯣꯏꯕꯤꯁꯤꯡꯗꯅ ꯍꯦꯜꯂꯤ꯫ ꯆꯥꯏꯜ ꯃꯦꯔꯤꯌꯦꯖ ꯑꯁꯤ ꯊꯤꯡꯅꯕ ꯍꯣꯠꯅꯕꯗ ꯗꯤꯄꯥꯔꯠꯃꯦꯟꯠꯅ ꯂꯧꯔꯤꯕ ꯊꯧꯗꯥꯡ ꯑꯗꯨꯛꯀꯤ ꯃꯇꯤꯛ ꯌꯥꯝꯃꯤ ꯍꯥꯏꯈꯤ꯫ ꯃꯁꯤꯗ ꯈꯨꯟꯅꯥꯏ ꯑꯃꯗꯤ ꯑꯦꯖꯨꯀꯦꯁꯟꯒꯤ ꯊꯧꯗꯥꯡ ꯌꯥꯝꯅ ꯆꯥꯎꯏ꯫ ꯅꯨꯄꯤꯁꯤꯡꯅ ꯑꯉꯥꯡ ꯑꯣꯏꯅ ꯌꯨꯝ ꯄꯥꯟꯕꯅ ꯃꯁꯥ ꯈꯛꯇ ꯁꯣꯛꯄꯗ ꯅꯠꯇꯅ ꯃꯍꯥꯛꯅ ꯄꯣꯛꯂꯛꯀꯗꯧꯔꯤꯕ ꯑꯉꯥꯡꯁꯤꯡꯗꯁꯨ ꯁꯣꯛꯀꯗꯧꯔꯤꯕꯅꯤ꯫ ꯆꯍꯤ ꯉꯟꯅ ꯌꯨꯝ ꯄꯥꯟꯕꯅ ꯑꯐꯕ ꯑꯣꯏꯕꯁꯤ ꯈꯔ ꯈꯛꯇꯅꯤ꯫ ꯍꯧꯖꯤꯛꯀꯤ ꯂꯩꯔꯤꯕ ꯃꯇꯝ ꯑꯁꯤ ꯌꯥꯝꯅ ꯈꯨꯃꯥꯡ ꯆꯥꯎꯁꯤꯟꯕ ꯑꯣꯏꯔꯦ꯫ ꯃꯔꯝ ꯑꯗꯨꯅ ꯃꯣꯕꯥꯏꯜ ꯐꯣꯟ ꯁꯤꯖꯤꯟꯅꯕꯒꯤ ꯆꯥꯡꯁꯨ ꯑꯍꯜꯗꯒꯤ ꯑꯉꯥꯡꯅ ꯍꯦꯟꯅ ꯁꯤꯖꯤꯟꯅꯔꯦ꯫ ꯃꯃꯥ ꯃꯄꯥ ꯑꯣꯏꯕꯁꯤꯡꯅ ꯑꯉꯥꯡꯁꯤꯡ ꯑꯁꯤ ꯀꯔꯤ ꯀꯔꯤ ꯇꯧꯔꯤꯕꯒꯦ ꯍꯥꯏꯕꯗꯨ ꯀꯨꯞꯅ ꯁꯦꯟꯅꯕ ꯑꯃ ꯇꯉꯥꯏ ꯐꯗꯕ ꯃꯇꯝ ꯑꯣꯏꯔꯛꯂꯦ꯫ ꯃꯃꯥ ꯃꯄꯥ ꯑꯣꯏꯕꯁꯤꯡꯅ ꯑꯉꯥꯡꯁꯤꯡꯕꯨ ꯃꯣꯕꯥꯏꯜ ꯐꯣꯟ ꯑꯃ ꯄꯥꯏꯍꯜꯂꯒ ꯊꯕꯛ ꯀꯣꯝꯃꯤ ꯍꯥꯏꯗꯨꯅ ꯀꯩꯗꯧꯅꯨꯡꯗ ꯊꯥꯗꯣꯛꯂꯣꯏꯗꯕꯅꯤ ꯍꯥꯏꯈꯤ꯫ ꯊꯧꯔꯝ ꯑꯗꯨꯗ ꯁꯣꯁꯤꯌꯦꯜ ꯋꯦꯜꯐꯤꯌꯔꯒꯤ ꯗꯤꯔꯦꯛꯇꯔ ꯉꯥꯉꯣꯝ ꯎꯇꯝ, ꯁꯣꯁꯤꯌꯦꯜ ꯋꯦꯜꯐꯤꯌꯔꯒꯤ ꯖꯣꯏꯟꯠ ꯗꯤꯔꯦꯛꯇꯔ ꯕꯟꯇꯤ ꯁꯤꯡ ꯀꯣꯟꯊꯧꯖꯝꯅ ꯄ꯭ꯔꯁꯤꯗꯤꯌꯝ ꯃꯦꯝꯕꯔ ꯑꯣꯏꯅ ꯁꯔꯨꯛ ꯌꯥꯈꯤꯕꯒ ꯂꯣꯏꯅꯅ ꯇꯦꯛꯅꯤꯀꯦꯜ ꯁꯦꯁꯟꯁꯨ ꯄꯥꯡꯊꯣꯛꯈꯤ ꯍꯥꯏꯔꯤ꯫